ꯄ꯭ꯔꯦꯖ ꯗ ꯂꯣꯔꯗ꯫ ꯑꯍꯥꯟꯕꯃꯛꯇꯗ ꯅꯨꯡꯁꯤꯖꯔꯕ ꯌꯦꯡꯕꯤꯔꯤꯕ ꯑꯃꯁꯨꯡ ꯇꯥꯕꯤꯔꯤꯕ ꯏꯆꯤꯜ ꯏꯅꯥꯎꯁꯤꯡ, ꯏꯆꯦ ꯏꯆꯜ, ꯏꯃꯥ ꯄꯥꯕꯨꯡꯁꯤꯡ, ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯀꯟꯕꯤꯕ ꯃꯄꯨ ꯖꯤꯁꯨ ꯈ꯭ꯔꯤꯁꯇꯒꯤ ꯁꯦꯡꯊꯣꯏꯔꯕ ꯃꯤꯡꯂꯦꯟꯗ ꯌꯥꯏꯐ ꯃꯪꯒꯣꯜ ꯄꯤꯖꯕꯒ ꯂꯣꯏꯅꯅ ꯏꯀꯥꯏ ꯈꯨꯝꯅꯖꯔꯤ꯫ ꯌꯦꯡꯕꯤꯔꯤꯕ ꯑꯃꯁꯨꯡ ꯇꯥꯕꯤꯔꯤꯕ ꯑꯗꯣꯝ ꯃꯇꯝ ꯆꯨꯞꯄꯗ ꯇꯦꯛꯇ ꯀꯥꯏꯗꯕ, ꯅꯥꯗ ꯌꯦꯛꯇꯕ, ꯐꯠꯇꯕꯗꯒꯤ ꯀꯟꯕꯤꯗꯨꯅ ꯃꯤꯊꯣꯏ ꯃꯤꯍꯦꯟ ꯍꯥꯏꯕꯗꯣ ꯃꯇꯝ ꯆꯨꯞꯄꯗ ꯑꯣꯏꯍꯟꯕꯤꯕ ꯑꯣꯏꯁꯅꯨ, ꯄꯨꯟꯁꯤ ꯅꯨꯡꯁꯥꯡꯕ ꯑꯣꯏꯁꯅꯨ꯫ ꯄ꯭ꯔꯚꯨ ꯖꯤꯁꯨꯒꯤ ꯃꯤꯡꯗ, ꯑꯥꯃꯦꯟ꯫ ꯉꯁꯤꯒꯤ ꯋꯥꯄꯥꯎ ꯑꯁꯤꯕꯨ ꯇꯥꯕꯤꯒꯗꯧꯔꯤꯕ ꯑꯗꯣꯝ, ꯀꯟꯕꯤꯕꯒꯤ ꯃꯄꯨ ꯖꯤꯁꯨ ꯈ꯭ꯔꯤꯁꯇꯅ ꯑꯗꯣꯝꯕꯨ ꯃꯇꯝ ꯆꯨꯞꯄꯗ ꯂꯣꯏꯅꯕꯤꯒꯅꯤ, ꯐꯠꯇꯕ ꯄꯨꯝꯅꯃꯛꯇꯒꯤ ꯀꯟꯕꯤꯒꯅꯤ꯫ ꯉꯁꯤꯒꯤ ꯋꯥꯄꯥꯎ ꯑꯁꯤ ꯑꯗꯣꯝꯅ ꯄꯨꯛꯅꯤꯡ ꯆꯪꯅ, ꯊꯃꯣꯏ ꯁꯦꯡꯅ ꯑꯗꯣꯝ ꯇꯥꯕꯤꯌꯨ, ꯊꯥꯖꯕꯒ ꯂꯣꯏꯅꯅ, ꯑꯃꯁꯨꯡ ꯆꯥꯟꯕꯤꯗꯨꯅ ꯁꯤꯌꯔ ꯇꯧꯕꯤꯔꯝꯃꯨ, ꯃꯃꯜ ꯌꯥꯝꯂꯕ ꯀꯃꯦꯟ ꯐꯣꯡꯗꯣꯛꯄꯤꯔꯝꯃꯨ꯫ ꯉꯁꯤꯒꯤ ꯋꯥꯄꯥꯎ ꯑꯁꯤ ꯑꯗꯣꯝꯅ ꯇꯥꯕ ꯐꯪꯍꯟꯕꯤꯔꯤꯕꯁꯦ ꯖꯤꯁꯨ ꯈ꯭ꯔꯤꯁꯇꯅ ꯑꯗꯣꯝꯕꯨ ꯈꯟꯗꯣꯛꯄꯤꯕꯒꯤ ꯃꯔꯝꯅꯅꯤ ꯍꯥꯏꯕꯁꯦ ꯑꯗꯣꯝꯅ ꯀꯥꯎꯕꯤꯒꯅꯨ꯫ ꯖꯤꯁꯨ ꯈ꯭ꯔꯤꯁꯇ, ꯖꯤꯖꯁ ꯈ꯭ꯔꯥꯏꯁꯠ, ꯍꯤꯁꯇꯣꯔꯤꯀꯦꯜ ꯑꯣꯏꯅ, ꯏꯇꯤꯍꯥꯁꯤꯛ ꯑꯣꯏꯅ, ꯇꯥꯏꯕꯪ ꯃꯥꯂꯦꯝ ꯂꯩꯁꯦꯝꯕꯤꯕ ꯃꯄꯨꯅ ꯃꯍꯥꯛꯀꯤ ꯊꯋꯥꯏ ꯑꯁꯦꯡꯕ ꯊꯥꯕꯤꯔꯛꯇꯨꯅ, ꯑꯁꯦꯡꯕꯤ ꯂꯩꯁꯥꯕꯤ, ꯂꯨꯍꯣꯡꯗ꯭ꯔꯤꯕꯤ ꯑꯁꯦꯡꯕꯤ ꯂꯩꯁꯥꯕꯤꯒꯤ ꯒꯔꯚꯗ ꯆꯪꯗꯨꯅ ꯇꯥꯏꯕꯪ ꯄꯥꯟꯕꯗ ꯄꯣꯛꯈꯤꯕ, ꯆꯍꯤ 33.5 ꯆꯨꯞꯅ ꯂꯩꯕꯤꯔꯝꯕ, ꯑꯃꯁꯨꯡ ꯃꯍꯥꯛꯅ ꯂꯩꯔꯤꯉꯩꯒꯤ ꯃꯇꯝꯗ ꯑꯅꯥꯕ ꯄꯨꯝꯅꯃꯛ ꯐꯍꯟꯕ, ꯅꯨꯃꯤꯠ 4ꯅꯤ ꯁꯤꯔꯕ ꯃꯤ ꯍꯤꯡꯒꯠꯍꯟꯕ, ꯑꯃꯁꯨꯡ ꯃꯍꯥꯛꯅ ꯇꯥꯏꯕꯪ ꯄꯥꯟꯕꯗ ꯂꯥꯛꯄꯤꯕꯒꯤ ꯃꯔꯝ ꯃꯤꯑꯣꯏꯕꯒꯤ ꯄꯥꯞ ꯀꯣꯛꯄꯤꯅꯕꯒꯤꯗꯃꯛꯇ ꯀꯜꯚꯥꯔꯤꯒꯤ ꯀ꯭ꯔꯣꯁꯇ ꯃꯍꯥꯛꯅ ꯄꯥꯡ ꯇꯤꯡꯗꯨꯅ, ꯁꯤꯗꯨꯅ, ꯐꯨꯝꯗꯨꯅ ꯍꯤꯡꯒꯠꯈꯤꯕ, ꯉꯁꯤꯁꯨ ꯂꯣꯏꯅꯔꯤꯕ ꯏꯃꯥꯅꯨꯑꯦꯜ ꯑꯃꯁꯨꯡ ꯇꯥꯏꯕꯪ ꯄꯥꯟꯕꯒꯤ ꯋꯥꯌꯦꯟꯕꯒꯤ ꯃꯇꯝꯗ ꯑꯃꯨꯛ ꯂꯧꯕ ꯂꯥꯛꯄꯤꯒꯗꯧꯔꯤꯕ ꯍꯥꯏꯔꯤꯕ ꯖꯤꯁꯨ ꯈ꯭ꯔꯤꯁꯇ, ꯃꯍꯥꯛꯅ ꯃꯇꯧ ꯀꯔꯝꯅ ꯀꯜꯚꯥꯔꯤꯒꯤ ꯀ꯭ꯔꯣꯁꯇ ꯃꯍꯥꯛꯅ ꯄꯥꯡ ꯇꯤꯡꯈꯤ, ꯃꯍꯥꯛꯅ ꯄꯥꯡ ꯇꯤꯡꯈꯤꯕꯗꯣ, ꯑꯗꯨꯗ ꯑꯩꯈꯣꯏ ꯃꯤꯑꯣꯏꯕꯒꯤ ꯃꯇꯧ ꯀꯔꯝꯅ ꯑꯩꯈꯣꯏꯒꯤ ꯏꯔꯥꯜ, ꯑꯩꯈꯣꯏꯒꯤ ꯗꯟꯗꯤ, ꯑꯩꯈꯣꯏꯒꯤ ꯄꯥꯞ, ꯑꯩꯈꯣꯏꯗ ꯂꯩꯔꯝꯕ ꯁ꯭ꯔꯥꯞꯁꯤꯡ ꯑꯗꯨ ꯂꯧꯊꯣꯛꯄꯤꯈꯤꯕꯒꯦ ꯍꯥꯏꯕꯒꯤ ꯃꯇꯥꯡꯗ ꯑꯦꯅꯤꯃꯦꯁꯟ ꯚꯤꯗꯤꯑꯣ ꯃꯇꯦꯛ ꯑꯃꯈꯛ ꯑꯗꯣꯝ ꯌꯦꯡꯕꯤꯌꯨ꯫ ꯍꯥꯏꯔꯤꯕ ꯚꯤꯗꯤꯑꯣ ꯑꯁꯤ ꯑꯗꯣꯝꯅ ꯌꯦꯡꯕꯤꯕ ꯃꯇꯝꯗ ꯑꯗꯣꯝ ꯈꯟꯊꯕꯤꯌꯨ, ꯃꯇꯧ ꯀꯔꯝꯅ ꯇꯥꯏꯕꯪ ꯃꯥꯂꯦꯝ ꯂꯩꯁꯦꯝꯕꯤꯕ ꯃꯄꯨꯅ ꯃꯤꯑꯣꯏꯕꯕꯨ ꯑꯁꯨꯛꯀꯤ ꯃꯇꯤꯛ ꯅꯨꯡꯁꯤꯕꯒꯤ ꯃꯔꯝꯅ ꯃꯍꯥꯛꯀꯤ ꯃꯆꯥꯅꯨꯄꯥ ꯊꯥꯕꯤꯔꯛꯇꯨꯅ, ꯃꯆꯥꯅꯨꯄꯥꯅ ꯑꯩꯈꯣꯏ ꯃꯤꯑꯣꯏꯕꯒꯤ ꯃꯊꯛꯇ ꯂꯩꯔꯝꯕ ꯑꯩꯈꯣꯏꯗ ꯁ꯭ꯔꯥꯞ ꯄꯨꯝꯅꯃꯛ ꯂꯧꯊꯣꯛꯄꯤꯈꯤꯕꯒꯦ ꯍꯥꯏꯕꯗꯣ꯫ ꯑꯃꯁꯨꯡ ꯃꯁꯤꯒꯤ ꯋꯥꯄꯥꯎ ꯑꯁꯦ ꯏꯁꯣꯔꯅ ꯌꯤꯁꯨ ꯈ꯭ꯔꯤꯁꯇꯅ ꯁꯦꯝꯍꯟꯕꯤꯕꯅꯤ꯫ ꯑꯗꯣꯝ ꯌꯦꯡꯕꯤꯌꯨ, ꯃꯁꯤꯒꯤ ꯃꯇꯨꯡꯗ ꯑꯩ ꯈꯔꯗꯪ ꯐꯣꯡꯗꯣꯛꯆꯔꯛꯀꯦ꯫ Father, forgive them, for they know not what they do. My God, my God, why have you forsaken me? finished! Father, into your hands I commit my spirit. Holi ꯕꯥꯏꯕꯜꯗꯒꯤ ꯑꯩ ꯏꯁꯣꯔꯒꯤ ꯋꯥꯍꯩ ꯄꯥꯊꯣꯛꯆꯔꯛꯀꯦ, ꯑꯩꯈꯣꯏ ꯄꯨꯛꯅꯤꯡ ꯆꯪꯅ ꯇꯥꯃꯤꯟꯅꯁꯤ꯫ ꯃꯦꯊ꯭ꯌꯨꯒꯤ ꯄꯟꯗꯨꯞ 27ꯀꯤ ꯄꯗ 51ꯗꯒꯤ ꯍꯧꯔꯒ ꯑꯩ ꯄꯥꯊꯣꯛꯆꯔꯛꯀꯦ꯫ ꯌꯦꯡꯉꯨ, ꯑꯁꯦꯡꯕ ꯃꯐꯝꯒꯤ ꯐꯤꯈꯟ ꯑꯗꯨ ꯃꯊꯛꯇꯒꯤ ꯃꯈꯥ ꯐꯥꯎꯕ ꯑꯅꯤ ꯊꯣꯛꯅ ꯁꯦꯒꯥꯏꯔꯦ, ꯃꯥꯂꯦꯝ ꯅꯤꯛꯂꯦ ꯑꯃꯁꯨꯡ ꯅꯨꯡꯁꯤꯡ ꯀꯥꯏꯔꯦ꯫ ꯃꯣꯡꯐꯝꯁꯤꯡ ꯍꯥꯡꯗꯣꯛꯂꯦ ꯑꯃꯁꯨꯡ ꯇꯨꯝꯈꯤꯕ ꯑꯁꯦꯡꯕ ꯃꯤꯁꯤꯡꯒꯤ ꯍꯛꯆꯥꯡ ꯀꯌꯥ ꯍꯤꯡꯒꯠꯂꯦ꯫ ꯑꯗꯨꯒ ꯖꯤꯁꯨꯅ ꯍꯤꯡꯒꯠꯂꯕ ꯃꯇꯨꯡꯗ ꯃꯈꯣꯏꯅ ꯃꯣꯡꯐꯝꯗꯒꯤ ꯊꯣꯛꯂꯛꯂꯒ ꯑꯁꯦꯡꯕ ꯁꯍꯔꯗ ꯆꯪꯗꯨꯅ ꯃꯤ ꯀꯌꯥꯗ ꯎꯍꯜꯂꯦ꯫ ꯂꯥꯟꯃꯤ 100ꯒꯤ ꯃꯄꯨ ꯑꯃꯁꯨꯡ ꯃꯍꯥꯛꯀ ꯂꯣꯏꯅꯅ ꯖꯤꯁꯨꯕꯨ ꯁꯪꯂꯤꯕ ꯃꯈꯣꯏꯅ ꯌꯨꯍꯥꯔ ꯍꯥꯕ ꯑꯃꯁꯨꯡ ꯊꯣꯛꯈꯤꯕ ꯊꯧꯗꯣꯛꯁꯤꯡ ꯑꯗꯨ ꯎꯕꯗ ꯃꯈꯣꯏꯅ ꯌꯥꯝꯅ ꯀꯤꯗꯨꯅ ꯍꯥꯏꯔꯛꯏ, "ꯃꯤ ꯑꯁꯤ ꯇꯁꯦꯡꯅ ꯏꯁꯣꯔꯒꯤ ꯃꯆꯥꯅꯤꯄꯥꯅꯤ꯫" ꯑꯥꯃꯦꯟ, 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 ꯃꯌꯥꯝ꯫ ꯏꯁꯣꯔꯅ, ꯂꯩꯁꯦꯝꯕꯤꯕ ꯃꯄꯨꯅ, ꯒꯣꯗꯅ ꯇꯥꯏꯕꯪ ꯄꯥꯟꯕꯕꯨ, ꯇꯥꯏꯕꯪ ꯄꯥꯟꯕꯗ ꯂꯩꯔꯤꯕ ꯃꯤꯑꯣꯏꯕ ꯑꯩꯈꯣꯏꯕꯨ ꯑꯁꯨꯛꯀꯤ ꯃꯇꯤꯛ ꯅꯨꯡꯁꯤꯕꯒꯤ ꯃꯔꯝ꯫ ꯀꯔꯤꯒꯤꯗꯃꯛꯇ ꯃꯍꯥꯛꯅ ꯑꯩꯈꯣꯏꯕꯨ ꯅꯨꯡꯁꯤꯔꯤꯕꯅꯣ? ꯑꯩꯈꯣꯏꯗꯤ ꯐꯠꯇꯦ, ꯑꯩꯈꯣꯏꯗꯤ ꯃꯆꯤꯟ ꯊꯤ, ꯅꯝꯖꯥ ꯅꯝꯊꯦꯛ ꯇꯧꯏ, ꯑꯣꯛꯇꯕ ꯑꯣꯛꯇꯕꯤ ꯂꯥꯟꯅꯕꯒꯤ ꯊꯕꯛ ꯇꯧꯏ, ꯄꯣꯠ ꯍꯨꯔꯥꯜꯂꯤ, ꯃꯤ ꯍꯥꯠꯂꯤ꯫ ꯐꯠꯇꯕ ꯑꯩꯈꯣꯏꯕꯨ ꯀꯔꯤꯒꯤꯗꯃꯛꯇ ꯅꯨꯡꯁꯤꯔꯤꯕꯅꯣ? ꯃꯔꯝꯗꯤ ꯃꯄꯥꯅ ꯃꯥꯒꯤ ꯃꯆꯥꯅ ꯐꯅ ꯐꯠꯇ꯭ꯔꯒꯁꯨ ꯃꯄꯥꯒꯤ ꯅꯨꯡꯁꯤꯕ ꯇꯣꯛꯇꯕꯅꯤ, ꯃꯃꯥ ꯃꯄꯥꯒꯤ ꯅꯨꯡꯁꯤꯕ꯫ ꯑꯗꯨꯒꯨꯝꯅ ꯏꯁꯣꯔꯅ ꯑꯩꯈꯣꯏꯕꯨ ꯑꯁꯨꯛꯀꯤ ꯃꯇꯤꯛ ꯅꯨꯡꯁꯤꯕꯒꯤ ꯃꯔꯝꯅ ꯃꯥꯒꯤ ꯃꯆꯥꯅꯨꯄꯥ ꯑꯗꯨ ꯊꯥꯕꯤꯔꯛꯄꯅꯤ꯫ ꯌꯦꯡꯕꯤꯌꯨ, ꯀꯌꯥꯒꯤ ꯃꯇꯤꯛ ꯑꯊꯣꯏꯕꯅꯣ ꯂꯩꯁꯦꯝꯕꯤꯕ ꯃꯄꯨ ꯑꯁꯦ꯫ ꯑꯃꯁꯨꯡ ꯃꯍꯥꯛꯀꯤ ꯖꯤꯁꯨ ꯈ꯭ꯔꯤꯁꯇꯅ, ꯃꯆꯥꯅꯨꯄꯥ ꯑꯣꯏꯗꯨꯅ ꯂꯥꯛꯄꯤꯕ ꯖꯤꯁꯨ ꯈ꯭ꯔꯤꯁꯇꯅ ꯀꯥꯜꯕꯥꯔꯤꯒꯤ ꯀ꯭ꯔꯣꯁꯇ, ꯃꯌꯥꯝ, ꯀ꯭ꯔꯣꯁꯀꯤ ꯄꯥꯡꯒꯜ, ꯖꯤꯁꯨ ꯈ꯭ꯔꯤꯁꯇꯅ ꯑꯩꯕꯨ ꯊꯥꯖꯕꯁꯤꯡꯅ ꯃꯥꯡꯗꯗꯨꯅ ꯂꯣꯝꯕ ꯅꯥꯏꯗꯕ ꯍꯤꯡꯕ ꯄꯨꯟꯁꯤ ꯐꯪꯒꯅꯤ ꯍꯥꯏꯔꯤꯕꯁꯦ ꯀ꯭ꯔꯣꯁꯇ ꯂꯣꯏꯕꯤꯈꯤꯕ ꯊꯕꯛ ꯑꯗꯨꯅꯅꯤ, ꯃꯌꯥꯝ꯫ ꯀꯥꯜꯕꯥꯔꯤꯒꯤ ꯀ꯭ꯔꯣꯁꯇ ꯖꯤꯁꯨ ꯈ꯭ꯔꯤꯁꯇꯅ ꯊꯥꯖꯔꯤꯕ ꯑꯃꯁꯨꯡ ꯊꯥꯖꯔꯛꯀꯗꯧꯔꯤꯕ ꯑꯗꯣꯝꯒꯤꯗꯃꯛꯇ, ꯑꯗꯣꯝꯒꯤꯗꯃꯛꯇ ꯃꯍꯥꯛꯅ ꯄꯥꯞ ꯍꯥꯏꯔꯤꯕ, ꯄꯥꯞꯀꯤ ꯑꯇꯧꯃꯜ ꯁꯤꯕ ꯍꯥꯏꯔꯤꯕ ꯄꯥꯞꯇꯣ ꯃꯍꯥꯛꯅ ꯂꯧꯊꯣꯛꯈ꯭ꯔꯦ꯫ ꯀꯟꯗꯝꯅꯦꯁꯟ, ꯃꯌꯥꯝ, ꯑꯩꯈꯣꯏꯗ ꯌꯦꯡꯊꯤꯔꯝꯕ, ꯏꯁꯣꯔꯅ ꯑꯩꯈꯣꯏꯗ ꯁꯥꯎꯔꯝꯕꯗꯣ ꯂꯧꯊꯣꯛꯈ꯭ꯔꯦ꯫ ꯁꯤꯛꯅꯦꯁ, ꯑꯩꯈꯣꯏꯒꯤ ꯑꯅꯥ ꯑꯌꯦꯛ ꯂꯧꯊꯣꯛꯈ꯭ꯔꯦ, ꯃꯌꯥꯝ꯫ ꯑꯗꯨꯒ ꯐꯥꯏꯅꯦꯂꯤ, ꯄꯥꯞꯀꯤ ꯑꯇꯧꯃꯜ ꯁꯤꯕ, ꯗꯦꯠꯇꯣ, ꯂꯣꯝꯕ ꯅꯥꯏꯗꯅ ꯁꯤꯕ, ꯍꯦꯜ, ꯈꯝꯅꯨꯡ ꯂꯩꯕꯥꯛꯇ ꯇꯥꯒꯗꯧꯔꯤꯕ ꯍꯥꯏꯔꯤꯕ ꯂꯣꯝ ꯅꯥꯏꯗꯕ ꯑꯅꯤꯁꯨꯕ ꯁꯤꯕꯗꯣ ꯖꯤꯁꯨꯅ ꯀꯜꯕꯥꯔꯤꯒꯤ ꯀ꯭ꯔꯣꯁꯇ ꯂꯧꯊꯣꯛꯈ꯭ꯔꯦ꯫ ꯑꯃꯁꯨꯡ ꯍꯥꯏꯔꯦ, "It is finished, ꯍꯧꯖꯤꯛ ꯂꯣꯏꯔꯦ" ꯍꯥꯏꯔꯦ, ꯃꯌꯥꯝ꯫ ꯑꯃꯁꯨꯡ ꯂꯣꯏꯔꯦ ꯍꯥꯏꯔꯕ ꯃꯇꯨꯡꯗ ꯍꯨꯝꯅꯤ ꯁꯨꯕ ꯅꯨꯃꯤꯠꯇ ꯍꯤꯡꯒꯠꯂꯤ꯫ ꯍꯥꯏꯕꯗꯤ ꯄꯥꯞ, ꯐꯠꯇꯕꯒꯤ ꯄꯥꯡꯒꯜ, ꯐꯠꯇꯕꯒꯤ ꯄꯥꯡꯒꯜ ꯄꯨꯝꯅꯃꯛ ꯈꯣꯡꯈꯥꯗ ꯊꯝꯈ꯭ꯔꯦ꯫ ꯃꯤꯑꯣꯏꯕ ꯄꯨꯝꯅꯃꯛꯀꯤꯗꯃꯛꯇꯅꯤ ꯑꯃꯁꯨꯡ ꯊꯥꯖꯕ ꯃꯍꯥꯛ ꯑꯗꯨꯅ ꯂꯧꯁꯤꯟꯖꯕ ꯐꯪꯒꯅꯤ꯫ ꯃꯔꯝ ꯑꯁꯤꯅꯅꯤ ꯖꯤꯁꯨꯅ ꯑꯐꯕ ꯋꯥꯄꯥꯎ ꯁꯟꯗꯣꯛꯎ ꯍꯥꯏꯔꯤꯕꯁꯤ꯫ ꯖꯤꯁꯨ ꯈ꯭ꯔꯤꯁꯇꯅ ꯅꯍꯥꯛꯀꯤꯗꯃꯛꯇ ꯅꯍꯥꯛꯀꯤ ꯄꯥꯞ ꯂꯧꯊꯣꯛꯈ꯭ꯔꯕꯅꯤ, ꯊꯥꯖꯕꯤꯌꯨ ꯍꯥꯏꯕ, ꯙꯔꯃ ꯍꯣꯡꯗꯣꯛꯎ ꯍꯥꯏꯕ ꯅꯠꯇꯕ꯫ ꯖꯤꯁꯨꯅ ꯙꯔꯃ ꯍꯣꯡꯗꯣꯛꯍꯟꯗꯦ, ꯑꯗꯨꯕꯨ ꯄꯨꯟꯁꯤ ꯍꯣꯡꯗꯣꯛꯍꯜꯂꯤ, ꯃꯌꯥꯝ꯫ ꯐꯠꯇꯕꯗꯒꯤ ꯑꯐꯕ ꯑꯣꯏꯍꯜꯂꯤ, ꯄꯥꯄꯤ ꯄꯥꯄꯤ ꯍꯥꯏꯔꯝꯕꯗꯒꯤ ꯙꯔꯃ ꯆꯦꯟꯕ ꯑꯣꯏꯍꯜꯂꯤ꯫ ꯀꯔꯤꯁꯨ ꯇꯧꯕꯒꯤ ꯃꯊꯧ ꯇꯥꯗ꯭ꯔꯦ꯫ ꯖꯤꯁꯨꯒꯤ ꯍꯛꯆꯥꯡ, ꯍꯛꯆꯥꯡꯗ ꯗꯥꯛꯐꯝ ꯅꯥꯏꯅ ꯂꯧꯈ꯭ꯔꯦ, ꯏꯈꯦꯡ ꯊꯥꯗꯈ꯭ꯔꯦ, ꯃꯥꯒꯤ ꯊꯋꯥꯏ ꯐꯥꯎꯕꯗ ꯊꯥꯗꯨꯅ ꯍꯨꯝꯅꯤ ꯁꯨꯕ ꯅꯨꯃꯤꯠꯇ ꯍꯤꯡꯒꯠꯈ꯭ꯔꯦ, ꯃꯌꯥꯝ꯫ ꯊꯥꯖꯕ ꯊꯥꯖꯗꯕ ꯑꯗꯣꯝꯒꯤꯅꯤ꯫ ꯑꯗꯨꯕꯨ ꯖꯤꯁꯨꯅ ꯑꯗꯣꯝꯕꯨ ꯅꯨꯡꯁꯤ꯫ ꯃꯤꯑꯣꯏ ꯀꯌꯥꯅ ꯌꯦꯁꯨ ꯈ꯭ꯔꯤꯁꯇꯗ ꯊꯤꯅ ꯊꯤꯅ ꯉꯥꯡꯉꯤ, ꯑꯗꯨꯒ ꯑꯩ ꯏꯁꯥꯃꯛꯅꯁꯨ ꯂꯥꯟꯅ ꯉꯥꯡꯕ, ꯁꯥꯎꯕ ꯈꯛꯇ ꯅꯠꯇꯅ, ꯑꯍꯤꯡꯗ ꯃꯌꯥꯝ ꯑꯗꯨꯁꯨ ꯀꯝꯄꯥꯎꯟꯗ ꯆꯪꯗꯨꯅ ꯃꯤ ꯃꯉꯥ ꯇꯔꯨꯛꯅ ꯃꯥꯟꯅꯔꯒ ꯄꯥꯁꯇꯔ ꯑꯃꯕꯨ ꯐꯨꯈꯤꯕꯅꯤ, ꯈꯨꯠꯅ ꯊꯥꯈꯤꯕꯅꯤ꯫ ꯑꯗꯨꯕꯨ ꯃꯊꯪꯒꯤ ꯅꯨꯃꯤꯠꯇ ꯑꯩ ꯆꯠꯄ ꯉꯝꯈꯤꯗꯦ, ꯃꯊꯟꯇ ꯀꯣꯛ ꯉꯥꯎꯔꯒ ꯂꯩꯈꯤ, ꯃꯤꯍꯨꯟ ꯆꯣꯡꯉꯒ ꯂꯩꯈꯤ, ꯗꯪ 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 ꯍꯥꯏꯅ꯫ ꯑꯩ ꯈꯣꯡꯅ ꯂꯩꯕꯥꯛꯇ ꯂꯦꯞꯄꯤ ꯍꯥꯏꯕ ꯐꯥꯎ ꯈꯪꯈꯤꯗꯦ꯫ ꯃꯔꯝꯗꯤ ꯑꯩꯅ ꯈꯨꯠ ꯊꯥꯈꯤꯕ ꯄꯥꯁꯇꯔꯗꯣ ꯊꯋꯥꯏ ꯑꯁꯦꯡꯕ ꯂꯣꯏꯅꯕ ꯄꯥꯁꯇꯔ ꯑꯣꯏꯔꯝꯃꯤ ꯃꯌꯥꯝ꯫ ꯏꯁꯣꯔꯅ ꯂꯣꯏꯅꯕꯤꯕ, ꯏꯁꯣꯔꯒꯤ ꯊꯧꯒꯜ ꯄꯨꯛꯅꯤꯡ ꯆꯪꯅ ꯇꯧꯕ ꯄꯥꯁꯇꯔ ꯑꯣꯏ ꯂꯩꯔꯝꯃꯤ꯫ ꯑꯃꯁꯨꯡ ꯑꯩꯅ ꯍꯥꯏꯔꯤꯕ ꯄꯥꯁꯇꯔꯗꯨꯒꯤ ꯃꯈꯣꯡ ꯄꯥꯏꯔꯒ ꯑꯩ ꯀꯞꯄꯅꯤ꯫ ꯑꯍꯥꯟꯕꯗꯗꯤ ꯏꯃꯥꯒꯤ ꯃꯈꯣꯡ ꯄꯥꯏꯔꯒ ꯀꯞꯄꯤ, "ꯏꯃꯥ, ꯑꯩꯕꯨ ꯀꯟꯕꯤꯌꯨ" ꯍꯥꯏꯗꯨꯅ꯫ ꯏꯃꯥꯅꯁꯨ ꯀꯟꯕꯤꯕ ꯉꯝꯗꯦ, ꯃꯥꯁꯨ ꯀꯞꯄꯤ, "ꯀꯔꯤꯅꯣ ꯇꯧꯔꯤꯁꯤꯕꯨ?" ꯍꯥꯏꯗꯨꯅ꯫ ꯑꯃꯁꯨꯡ ꯀꯝꯄ꯭ꯔꯣꯃꯥꯏꯁꯀꯤ ꯆꯠꯇꯨꯅ ꯑꯩꯅ ꯄꯥꯁꯇꯔꯗꯨꯒꯤ ꯃꯈꯣꯡ ꯄꯥꯏꯔꯒ, "ꯑꯣꯖꯥ, ꯑꯩꯕꯨ ꯀꯟꯕꯤꯌꯨ" ꯍꯥꯏꯕ ꯃꯇꯝꯗ, ꯄꯥꯁꯇꯔꯗꯨꯅ ꯃꯃꯤꯠꯇꯒꯤ ꯃꯄꯤ ꯇꯥꯗꯨꯅ, "ꯌꯦꯁꯨ ꯈ꯭ꯔꯤꯁꯇ, ꯅꯍꯥꯛꯅ ꯇꯥꯏꯕꯪ ꯄꯥꯟꯕꯗ ꯂꯥꯛꯄꯗꯤ ꯀꯟꯕꯤꯕ ꯂꯥꯛꯄꯅꯤ, ꯃꯈꯣꯏ ꯈꯪꯖꯗꯕꯒꯤꯅꯤ, ꯃꯈꯣꯏꯕꯨ ꯉꯥꯛꯄꯤꯌꯨ" ꯍꯥꯏꯗꯨꯅ ꯍꯥꯏꯔꯛꯈꯤꯕ ꯅꯨꯃꯤꯠꯇꯒꯤ ꯑꯩꯒꯤ ꯄꯨꯟꯁꯤꯗ ꯄꯥꯁꯇꯔꯁꯤꯅ ꯑꯗꯨ ꯌꯥꯝ ꯐꯔꯤꯁꯦ ꯀꯔꯤꯒꯤꯅꯣ? ꯃꯔꯝꯗꯤ ꯃꯍꯥꯛꯅ ꯅꯤꯡꯉꯤꯕ ꯖꯤꯁꯨ ꯈ꯭ꯔꯤꯁꯇꯁꯦ ꯑꯐꯕꯒꯤ ꯃꯔꯝꯅꯅꯤ ꯍꯥꯏꯕꯁꯦ ꯈꯪꯕ ꯍꯧꯈꯤ꯫ ꯃꯔꯝꯗꯤ ꯍꯧꯖꯤꯛꯀꯤ ꯃꯇꯝꯗ ꯂꯥꯟꯗ꯭ꯔ ꯐꯥꯎꯕꯗ ꯐꯨꯕꯤꯗꯒꯤ, ꯍꯥꯠꯄꯤꯗꯒꯤ ꯍꯥꯠꯄꯤꯔꯕ ꯃꯇꯝꯅꯤ꯫ ꯃꯌꯥꯝ, ꯍꯥꯏꯔꯤꯕ ꯖꯤꯁꯨ ꯈ꯭ꯔꯤꯁꯇꯅ ꯀꯜꯕꯥꯔꯤꯒꯤ ꯀ꯭ꯔꯣꯁꯇ ꯂꯣꯏꯕꯤꯈꯤꯕ ꯐꯤꯅꯤꯁꯤꯡ ꯋꯥꯔꯛ ꯑꯁꯤꯗꯒꯤꯅꯤ ꯑꯩꯈꯣꯏ ꯁꯦꯜꯚꯦꯁꯟ ꯐꯪꯉꯤꯁꯦ꯫ ꯋꯥꯌꯦꯟꯕꯗ ꯌꯥꯎꯔꯔꯣꯏ, ꯅꯈꯣꯏꯗꯤ ꯑꯁꯤꯕꯗꯒꯤ ꯑꯍꯤꯡꯕꯗ ꯂꯥꯟꯊꯣꯛꯂꯦ꯫ ꯐ꯭ꯔꯤ ꯁꯦꯜꯚꯦꯁꯟ ꯃꯌꯥꯝ꯫ ꯑꯩꯈꯣꯏꯁꯦ ꯃꯃꯜ ꯀꯜꯕꯥꯔꯤꯒꯤ ꯀ꯭ꯔꯣꯁꯇ ꯖꯤꯁꯨꯅ ꯑꯩꯈꯣꯏꯒꯤꯗꯃꯛꯇ ꯑꯩꯈꯣꯏꯒꯤ ꯄꯥꯞꯀꯤ ꯑꯇꯧꯃꯜꯗꯣ ꯁꯦꯡꯗꯣꯛꯈ꯭ꯔꯦꯕ꯫ ꯑꯃꯁꯨꯡ ꯐ꯭ꯔꯤꯗ ꯂꯦꯝꯅ ꯀꯟꯕꯤꯕꯅꯤ꯫ ꯌꯦꯁꯨ ꯈ꯭ꯔꯤꯁꯇꯅ ꯑꯩꯈꯣꯏꯗ ꯀꯔꯤꯁꯨ ꯀꯠꯂꯨ, ꯀꯔꯤꯁꯨ ꯄꯤꯌꯨ ꯍꯥꯏꯗꯕꯅꯤ꯫ ꯊꯥꯖꯧ ꯈꯛꯇꯅꯤ ꯍꯥꯏꯔꯤꯕ꯫ ꯈ꯭ꯔꯤꯁꯇꯤꯌꯥꯟ ꯆꯪꯉꯨ ꯍꯥꯏꯕꯁꯨ ꯌꯦꯁꯨ ꯈ꯭ꯔꯤꯁꯇꯅ ꯍꯥꯏꯗꯦ꯫ ꯊꯥꯖꯧ ꯈꯛꯇꯅꯤ, ꯑꯃꯁꯨꯡ ꯃꯄꯥ, ꯃꯆꯥꯅꯨꯄꯥ ꯑꯃꯁꯨꯡ ꯊꯋꯥꯏ ꯑꯁꯦꯡꯕꯒꯤ ꯃꯤꯡꯗ ꯕꯥꯞꯇꯥꯏꯖ ꯇꯧ ꯍꯥꯏꯕꯅꯤ꯫ ꯉꯁꯤꯒꯤ ꯋꯥꯄꯥꯎ ꯑꯁꯤꯕꯨ ꯌꯦꯡꯕꯤꯔꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯖꯤꯁꯨ ꯈ꯭ꯔꯤꯁꯇꯅ ꯑꯗꯣꯝꯕꯨ ꯅꯨꯡꯁꯤ꯫ ꯑꯗꯣꯝ ꯖꯤꯁꯨ ꯈ꯭ꯔꯤꯁꯇꯕꯨ ꯊꯥꯖꯕ ꯃꯤꯁꯛ ꯑꯣꯏꯕꯤꯔꯒꯗꯤ ꯏꯁꯣꯔꯅ ꯃꯇꯝ ꯆꯨꯞꯄꯗ ꯂꯣꯏꯅꯕꯤꯕ ꯑꯣꯏꯁꯅꯨ꯫ ꯑꯗꯨꯒ ꯑꯗꯣꯝ ꯖꯤꯁꯨ ꯈ꯭ꯔꯤꯁꯇꯕꯨ ꯌꯥꯗꯕ ꯈ꯭ꯔꯤꯁꯇꯤꯌꯥꯟ, ꯖꯤꯁꯨ ꯈ꯭ꯔꯤꯁꯇ ꯊꯥꯖꯕꯁꯤꯡꯗ ꯁꯥꯎꯕ, ꯃꯔꯥꯜ ꯊꯩꯖꯤꯟꯕꯤꯕ ꯑꯣꯏꯔꯒꯗꯤ ꯑꯃꯨꯛꯇꯪ ꯈꯟꯕꯤꯌꯨ, ꯀꯔꯤ ꯃꯔꯝꯒꯤꯗꯃꯛꯇ ꯋꯥꯔꯜ ꯄ꯭ꯔꯤꯊꯤꯕꯤꯗ ꯈ꯭ꯋꯥꯏꯗꯒꯤ ꯃꯤꯁꯤꯡ ꯌꯥꯝꯕ ꯑꯣꯏꯔꯤꯕꯅꯣ? ꯁꯦꯕꯣꯛ ꯃꯥꯒꯤ ꯐꯣꯂꯣꯋꯔ 12ꯗꯒꯤ ꯄ꯭ꯔꯤꯊꯤꯕꯤꯗ ꯖꯥꯠ ꯄꯨꯝꯅꯃꯛꯇ ꯖꯤꯁꯨ ꯊꯥꯖꯕ ꯂꯩꯔꯤꯕ ꯀꯔꯤꯒꯤꯅꯣ? ꯃꯔꯝꯗꯤ ꯃꯍꯥꯛ ꯑꯍꯤꯡꯕ ꯏꯁꯣꯔꯅꯤ꯫ ꯃꯍꯥꯛꯅ ꯍꯣꯂꯤ ꯕꯥꯏꯕꯜꯗ ꯋꯥꯍꯩ ꯑꯃ ꯍꯥꯏ, ꯃꯗꯨꯗꯤ ꯑꯩꯈꯣꯏꯒꯤ ꯃꯤꯑꯣꯏꯕꯗ ꯑꯣꯏꯊꯣꯛꯇꯕꯗꯣ, ꯃꯤꯑꯣꯏꯕꯅ ꯇꯧꯕ ꯉꯝꯗꯕꯗꯣ, ꯑꯗꯣ ꯏꯁꯣꯔꯒꯤ ꯃꯐꯝꯗꯗꯤ ꯀꯔꯤꯁꯨ ꯅꯠꯇꯦ꯫ ꯃꯤꯑꯣꯏꯕꯗ ꯑꯣꯏꯊꯣꯛꯇꯦ ꯍꯥꯏꯕꯗꯣ ꯏꯁꯣꯔꯗꯗꯤ ꯀꯔꯤꯁꯨ ꯅꯠꯇꯦ ꯍꯥꯏ ꯃꯌꯥꯝ꯫ ꯍꯥꯏꯔꯤꯕ ꯏꯁꯣꯔꯅ ꯇꯧꯊꯣꯛꯄꯤꯔꯛꯄ ꯃꯇꯝ ꯑꯃꯁꯨꯡ ꯌꯤꯁꯨ ꯈ꯭ꯔꯤꯁꯇ ꯃꯤꯔꯦꯀꯜ ꯍꯥꯏꯕ ꯑꯉꯛꯄ ꯊꯕꯛ ꯇꯧꯕꯒꯤ ꯃꯄꯨꯅꯦꯕ꯫ ꯃꯍꯥꯛꯀꯤ ꯃꯤꯔꯦꯀꯜ ꯎꯔꯛꯄ ꯃꯇꯝꯗ, "ꯑꯣ, ꯏꯁꯣꯔ" ꯍꯥꯏꯗꯨꯅ, ꯑꯃꯁꯨꯡ ꯌꯦꯡꯕꯤꯌꯨ, ꯑꯩꯈꯣꯏꯗ ꯄꯣꯠꯂꯨꯝ ꯑꯃꯠꯇ ꯍꯥꯞꯇꯦ꯫ ꯑꯅꯥꯕꯒꯤ ꯄꯣꯠꯂꯨꯝ ꯊꯥꯡꯗꯕꯤ, ꯂꯥꯡꯇꯛꯅꯕꯒꯤ ꯄꯣꯠꯂꯨꯝ ꯊꯥꯡꯗꯕꯤ, ꯑꯩ ꯁꯤꯔꯕ ꯃꯇꯨꯡꯗ ꯑꯩ ꯅꯣꯔꯣꯛꯇ ꯆꯠꯀꯗ꯭ꯔꯥ, ꯁꯔꯒꯗ ꯆꯠꯀꯗ꯭ꯔꯥ ꯍꯥꯏꯕꯒꯤ ꯋꯥꯍꯪꯒꯤ ꯄꯥꯎꯈꯨꯝ ꯍꯥꯏꯔꯤꯕ ꯄꯣꯠꯂꯨꯝ ꯑꯗꯨ ꯊꯥꯡꯗꯕꯤ, ꯑꯩ ꯅꯣꯔꯣꯛꯇ ꯂꯣꯝꯕ ꯅꯥꯏꯗꯕ ꯃꯩ ꯃꯔꯛꯇ ꯑꯩ ꯇꯥꯅꯤꯡꯗꯦ ꯍꯥꯏꯕꯒꯤ ꯄꯣꯠꯂꯨꯝꯗꯨ ꯊꯥꯡꯗꯕꯤ ꯌꯤꯁꯨ ꯈ꯭ꯔꯤꯁꯇꯅ꯫ ꯃꯇꯧ ꯑꯁꯨꯝꯅ ꯖꯤꯁꯨꯅ ꯑꯗꯣꯝꯕꯨ ꯅꯨꯡꯁꯤꯕꯅꯤ꯫ ꯑꯦꯅꯤꯃꯦꯁꯟ ꯚꯤꯗꯤꯑꯣ ꯑꯁꯤꯗ ꯎꯠꯂꯤꯕꯁꯤꯗꯤ ꯈꯖꯤꯛꯇꯅꯤ꯫ ꯑꯁꯤꯗꯒꯤ ꯁꯔꯨꯛ 100 ꯍꯦꯟꯅ ꯖꯤꯁꯨꯅ ꯅꯪꯕꯨ ꯅꯨꯡꯁꯤꯈꯤꯕꯅꯤ꯫ ꯍꯧꯖꯤꯛꯁꯨ ꯅꯨꯡꯁꯤꯔꯤ꯫ ꯃꯍꯥꯛꯀꯤ ꯅꯨꯡꯁꯤꯕꯗꯤ ꯑꯒꯥꯄꯦ ꯍꯥꯏ ꯃꯌꯥꯝ, ꯍꯣꯡꯕ ꯅꯥꯏꯗꯦ, ꯂꯣꯝꯕ ꯅꯥꯏꯗꯦ꯫ ꯋꯥꯄꯥꯎ ꯑꯁꯤ ꯇꯥꯕꯤꯌꯨ ꯑꯃꯁꯨꯡ ꯈꯟꯕꯤꯌꯨ꯫ ꯑꯗꯣꯝꯕꯨ ꯀꯟꯕꯤꯕ ꯄꯥꯝꯃꯤ꯫ ꯊꯥꯖꯕꯤꯌꯨ, ꯌꯤꯁꯨ ꯈ꯭ꯔꯤꯁꯇ ꯀꯟꯕꯤꯕ ꯑꯃꯠꯇ ꯉꯥꯏꯔꯕ ꯃꯄꯨꯅꯤ ꯍꯥꯏꯗꯨꯅ꯫ ꯉꯁꯤꯒꯤ ꯑꯣꯏꯅꯔꯛꯂꯤꯕ ꯃꯇꯝ ꯑꯁꯤꯗ ꯀꯔꯤ ꯅꯨꯃꯤꯠꯇ ꯀꯔꯤ ꯑꯣꯏꯗꯣꯏꯅꯣ, ꯍꯌꯦꯡ ꯀꯔꯤ ꯑꯣꯏꯗꯣꯏꯅꯣ ꯈꯪꯅꯔꯛꯇ꯭ꯔꯕ ꯃꯇꯝꯁꯤꯗꯅꯦ, ꯊꯥꯖꯕꯤꯌꯨ, ꯌꯤꯁꯨ ꯈ꯭ꯔꯤꯁꯇ ꯐꯠꯇꯕꯗꯒꯤ ꯀꯟꯕꯤꯈ꯭ꯔꯕꯅꯤ, ꯑꯁꯤꯕꯗꯒꯤ ꯀꯟꯕꯤꯈ꯭ꯔꯕꯅꯤ꯫ ꯑꯩꯗꯤ ꯍꯤꯡꯒꯠꯄ ꯑꯃꯁꯨꯡ ꯍꯤꯡꯕ ꯑꯗꯨꯅꯤ, ꯍꯣꯂꯤ ꯕꯥꯏꯕꯜꯅ ꯍꯥꯏ꯫ ꯑꯩꯕꯨ ꯊꯥꯖꯕ ꯃꯍꯥꯛ ꯑꯗꯨ ꯁꯤꯔꯕꯁꯨ ꯍꯤꯡꯒꯅꯤ꯫ ꯑꯩꯕꯨ ꯊꯥꯖꯗꯨꯅ ꯍꯤꯡꯂꯤꯕ ꯃꯈꯣꯏꯅ ꯀꯩꯗꯧꯉꯩꯗꯁꯨ ꯁꯤꯔꯔꯣꯏ꯫ ꯅꯍꯥꯛꯅ ꯃꯁꯤ ꯊꯥꯖꯕ꯭ꯔꯥ ꯍꯥꯏꯗꯨꯅ ꯍꯥꯏꯕꯤꯔꯤ꯫ ꯊꯥꯖꯕꯤꯌꯨ ꯖꯤꯁꯨ ꯈ꯭ꯔꯤꯁꯇ꯫ ꯑꯩꯅ ꯉꯥꯡꯖꯔꯤꯕꯁꯤ ꯑꯩ ꯈ꯭ꯔꯤꯁꯇꯤꯌꯥꯟꯒꯤ ꯐꯝ ꯄꯥꯏꯗꯨꯅ ꯍꯥꯏꯕ ꯅꯠꯇꯦ꯫ ꯑꯩ ꯕꯦꯇꯣꯟ ꯆꯥꯗꯦ, ꯑꯩꯉꯣꯟꯗ ꯕꯦꯇꯣꯟ ꯀꯅꯥꯝꯅꯁꯨ ꯄꯤꯔꯛꯇꯦ, ꯐꯪꯁꯨ ꯐꯪꯗꯦ꯫ ꯑꯩ ꯌꯥꯝ ꯋꯥꯅ ꯍꯣꯠꯅꯖꯔꯒ ꯕꯤꯖꯤꯅꯦꯁ ꯗꯨꯀꯥꯟ ꯃꯆꯥ ꯑꯃ ꯐꯝꯖꯔꯒ ꯑꯩ ꯑꯩꯒꯤ ꯅꯨꯄꯤ ꯏꯆꯥꯁꯤꯡ ꯊꯥꯛꯆꯕꯅꯤ꯫ ꯑꯩꯅ ꯇꯧꯖꯔꯤꯕꯁꯦ ꯑꯩ ꯈꯪꯕꯒꯤ ꯃꯔꯝꯅ, ꯎꯕꯒꯤ ꯃꯔꯝꯅ, ꯂꯣꯠꯄ ꯉꯝꯗꯕꯒꯤ ꯃꯔꯝꯅ ꯐꯣꯡꯗꯣꯛꯆꯕꯅꯤ꯫ ꯃꯔꯝꯗꯤ ꯖꯤꯁꯨꯅ ꯊꯥꯖꯗꯕ ꯑꯗꯣꯝꯕꯨꯁꯨ ꯅꯨꯡꯁꯤ, ꯊꯥꯖꯕ ꯑꯗꯣꯝꯕꯨ ꯊꯥꯗꯣꯛꯄꯤꯔꯔꯣꯏ ꯍꯥꯏꯕ ꯑꯩꯅ ꯈꯪꯖꯩ꯫ ꯑꯗꯣꯝ ꯌꯥꯝꯅ ꯊꯧꯖꯥꯜ ꯐꯪꯕ ꯃꯤꯁꯛꯅꯤ꯫ ꯉꯁꯤꯒꯤ ꯋꯥꯄꯥꯎ ꯑꯁꯤ ꯌꯦꯡꯕꯤꯕꯒꯤ ꯃꯔꯝꯅ ꯑꯇꯩꯗꯁꯨ ꯁꯤꯌꯔ ꯇꯧꯕꯤꯌꯨ꯫ ꯃꯇꯝ ꯆꯨꯞꯄꯗ ꯏꯁꯣꯔꯅ ꯑꯗꯣꯝꯕꯨ ꯂꯣꯏꯅꯕꯤꯕ ꯑꯣꯏꯁꯅꯨ ꯃꯌꯥꯝ꯫ ꯌꯤꯁꯨ ꯈ꯭ꯔꯤꯁꯇ ꯑꯗꯣꯝꯕꯨ ꯊꯥꯗꯣꯛꯄꯤꯗꯕ ꯑꯐꯕ ꯌꯥꯎꯁꯦꯟꯕ ꯌꯤꯁꯨ ꯈ꯭ꯔꯤꯁꯇꯅꯤ꯫ ꯊꯥꯒꯠꯆꯔꯤ ꯏꯄꯥ ꯏꯁꯣꯔ, ꯉꯁꯤꯒꯤ ꯏꯄꯥ ꯅꯍꯥꯛꯀꯤ ꯃꯇꯤꯛ ꯃꯉꯥꯜꯅ ꯊꯜꯂꯕ, ꯅꯍꯥꯛꯅ ꯑꯩꯈꯣꯏꯕꯨ ꯀꯟꯕꯤꯈꯤꯕꯒꯤ, ꯅꯍꯥꯛꯅ ꯈꯥꯡꯈꯤꯕ ꯆꯩꯅꯥ ꯑꯗꯣ, ꯅꯍꯥꯛꯀꯤ ꯂꯣꯏꯕꯤꯈꯤꯕ ꯊꯕꯛ ꯑꯁꯤꯕꯨ ꯌꯦꯡꯕꯤꯔꯤꯕ ꯊꯥꯖꯕ ꯑꯣꯏꯔꯒꯗꯤ ꯃꯈꯣꯏꯕꯨ ꯃꯇꯝ ꯆꯨꯞꯄꯗ ꯀꯣꯟꯁꯤꯟꯕꯤꯌꯨ ꯑꯕꯥ꯫ ꯑꯅꯥ ꯑꯌꯦꯛ ꯐꯠꯇꯕꯗꯒꯤ ꯀꯟꯕꯤꯌꯨ꯫ ꯑꯗꯨꯒ ꯀꯔꯤꯒꯨꯝꯕ ꯊꯥꯖꯗꯕ, ꯁꯥꯎꯗꯨꯅ ꯂꯩꯕ ꯑꯣꯏꯔꯒꯗꯤ ꯃꯈꯣꯏꯕꯨꯁꯨ ꯁꯣꯛꯄꯤꯌꯨ ꯏꯄꯥ, ꯃꯈꯣꯏ ꯈꯪꯖꯗꯕꯒꯤꯅꯤ꯫ ꯑꯅꯥꯕ ꯑꯌꯦꯛꯄ, ꯑꯀꯤꯕꯒꯤ, ꯐꯠꯇꯕꯒꯤ ꯄꯥꯡꯒꯜ, ꯍꯩꯀꯥꯞ ꯖꯩꯀꯥꯞꯀꯤ ꯄꯥꯡꯒꯜ ꯂꯩꯔꯝꯕ ꯇꯥꯔꯒꯁꯨ ꯏꯄꯥ, ꯅꯍꯥꯛꯅ ꯂꯣꯏꯕꯤꯈꯤꯕ, ꯅꯍꯥꯛꯀꯤ ꯕꯥꯏꯕꯜꯅ ꯍꯥꯏꯔꯤ ꯃꯗꯨꯗꯤ ꯄ꯭ꯔꯚꯨ ꯖꯤꯁꯨꯒꯤ ꯍꯛꯆꯥꯡꯗ ꯇꯥꯈꯤꯕ ꯗꯥꯛꯐꯝꯅ ꯅꯈꯣꯏ ꯅꯥꯕ ꯐꯍꯟꯕꯤꯔꯦ꯫ ꯄ꯭ꯔꯚꯨ ꯖꯤꯁꯨꯒꯤ ꯍꯛꯆꯥꯡꯗ ꯇꯥꯈꯤꯕ ꯗꯥꯛꯐꯝ ꯑꯁꯤꯕꯨ ꯌꯦꯡꯕꯤꯔꯤꯕ ꯄꯨꯝꯅꯃꯛꯀꯤ ꯍꯛꯆꯥꯡꯗꯒꯤ ꯑꯅꯥ ꯑꯌꯦꯛ ꯂꯧꯊꯣꯛꯄꯤꯌꯨ꯫ ꯏꯔꯝꯗꯝ ꯃꯅꯤꯄꯨꯔ, ꯏꯄꯥ, ꯑꯩꯈꯣꯏ ꯃꯩꯇꯩꯅꯤ꯫ ꯑꯩꯈꯣꯏ ꯀꯔꯤꯁꯨ ꯍꯣꯡꯕ ꯅꯠꯇꯦ ꯏꯄꯥ꯫ ꯑꯩꯈꯣꯏꯒꯤ ꯊꯃꯣꯏ ꯍꯣꯡꯖꯕꯅꯤ, ꯄꯥꯞꯇꯒꯤ ꯑꯩꯈꯣꯏ ꯄꯨꯛꯅꯤꯡ ꯍꯣꯡꯖꯕꯅꯤ꯫ ꯑꯩꯈꯣꯏꯒꯤ ꯃꯅꯤꯄꯨꯔ ꯑꯁꯨꯛꯀꯤ ꯃꯇꯤꯛ ꯅꯨꯡꯁꯤ ꯏꯄꯥ꯫ ꯍꯦꯟꯅ ꯍꯦꯟꯅ ꯆꯥꯎꯈꯠꯄ ꯏꯔꯝꯗꯝ ꯑꯣꯏꯍꯟꯕꯤꯌꯨ꯫ ꯃꯅꯤꯄꯨꯔꯗ ꯂꯩꯔꯤꯕ ꯆꯤꯡꯃꯤ ꯇꯝꯃꯤꯁꯤꯡ ꯅꯨꯡꯁꯤꯅꯕ ꯍꯥꯏꯕꯗꯨ ꯑꯣꯏꯍꯟꯕꯤꯌꯨ ꯄ꯭ꯔꯚꯨ꯫ ꯇꯦꯛꯇ ꯀꯥꯏꯗꯕ ꯑꯣꯏꯍꯟꯕꯤꯌꯨ ꯏꯄꯥ꯫ ꯅꯍꯥꯛꯅ ꯍꯥꯏ ꯃꯗꯨꯗꯤ ꯇꯥꯏꯕꯪ ꯄꯥꯟꯕꯁꯦ ꯏꯄꯥꯅ ꯂꯣꯏꯍꯟꯅꯤꯡꯗꯕꯒꯤ, ꯍꯧꯖꯤꯛ ꯐꯥꯎꯕꯗ ꯇꯥꯏꯕꯪ ꯄꯥꯟꯕꯒꯤ ꯑꯔꯣꯏꯕ ꯃꯇꯝ ꯂꯥꯛꯍꯟꯗꯕꯒꯤ ꯃꯔꯝꯗꯤ ꯏꯄꯥꯅ ꯀꯅꯥꯕꯨꯁꯨ ꯃꯥꯡꯍꯟꯅꯤꯡꯗꯕꯒꯤ ꯃꯔꯝꯅꯅꯤ꯫ ꯄꯨꯝꯅꯃꯛꯄꯨ ꯏꯄꯥꯅ ꯁꯣꯛꯄꯤꯌꯨ꯫ ꯏꯄꯥꯕꯨ ꯀꯧꯖꯕ, ꯄꯨꯛꯅꯤꯡ ꯍꯣꯡꯖꯕ ꯊꯥꯖꯕꯁꯤꯡꯕꯨ ꯄ꯭ꯔꯚꯨ ꯖꯤꯁꯨꯒꯤ ꯃꯤꯡꯗ ꯄ꯭ꯔꯥꯔꯊꯅꯥ ꯇꯧꯖꯔꯤꯕꯅꯤ꯫ ꯄ꯭ꯔꯚꯨ ꯖꯤꯁꯨꯅ ꯂꯣꯏꯅꯕꯤꯕ ꯁꯣꯛꯄꯤꯕ ꯑꯣꯏꯁꯅꯨ꯫ ꯑꯥꯃꯦꯟ꯫ ꯄ꯭ꯔꯚꯨ ꯖꯤꯁꯨ ꯈ꯭ꯔꯤꯁꯇꯒꯤ ꯊꯧꯖꯥꯜ ꯑꯗꯣꯝꯒ ꯃꯇꯝ ꯆꯨꯞꯄꯗ ꯂꯣꯏꯅꯕꯤꯕ ꯑꯣꯏꯁꯅꯨ꯫ ꯀꯃꯦꯟ ꯇꯧꯕꯤꯔꯝꯃꯣ, ꯑꯗꯨꯒ ꯁꯤꯌꯔ ꯇꯧꯕꯤꯌꯨ ꯃꯌꯥꯝ꯫ ꯈꯪꯗꯕ ꯃꯌꯥꯝ ꯑꯃ ꯂꯩꯔꯤ, ꯖꯤꯁꯨꯅ ꯀꯔꯤ ꯇꯧꯈꯤ ꯍꯥꯏꯕ ꯈꯪꯗꯕ, ꯖꯤꯁꯨꯅ ꯀꯔꯤ ꯇꯧꯈꯤ ꯈꯪꯗꯕꯒꯤ ꯃꯔꯝꯅ, ꯈꯪꯗ꯭ꯔꯒꯗꯤ ꯀꯃꯥꯏꯅ ꯊꯥꯖꯒꯅꯤ? ꯑꯗꯨꯒꯤ ꯃꯔꯝꯅ ꯑꯐꯕ ꯋꯥꯄꯥꯎ ꯁꯟꯗꯣꯛꯄꯁꯤꯡ ꯑꯗꯨꯒꯤ ꯃꯈꯣꯡ ꯑꯗꯣ ꯀꯌꯥꯗ ꯅꯤꯡꯊꯤꯖꯔꯤꯕ ꯍꯥꯏꯗꯨꯅ ꯍꯣꯂꯤ ꯕꯥꯏꯕꯜꯅ ꯇꯥꯛꯄꯤꯔꯤ꯫ ꯑꯐꯕ ꯍꯥꯏꯕꯅꯤ, ꯑꯀꯤꯕ ꯋꯥꯄꯥꯎ ꯂꯩ, ꯅꯪ ꯑꯗꯨ ꯇꯧꯗ꯭ꯔꯒꯗꯤ ꯁꯤꯅꯤ ꯍꯥꯏꯕ ꯋꯥꯄꯥꯎ ꯂꯩ, ꯑꯗꯨ ꯀꯠꯇ꯭ꯔꯒꯗꯤ ꯅꯪ ꯅꯥꯅꯤ ꯍꯥꯏꯕ ꯋꯥꯄꯥꯎ ꯂꯩ꯫ ꯖꯤꯁꯨꯅ ꯁꯟꯗꯣꯛꯎ ꯍꯥꯏꯕ ꯋꯥꯄꯥꯎꯗꯤ, ꯐꯣꯡꯗꯣꯛꯎ ꯍꯥꯏꯕ ꯋꯥꯄꯥꯎꯗꯤ ꯑꯐꯕ ꯋꯥꯄꯥꯎ꯫ ꯖꯤꯁꯨꯅ ꯅꯪꯒꯤꯗꯃꯛꯇ ꯁꯤꯈ꯭ꯔꯦ, ꯅꯪꯒꯤꯗꯃꯛꯇ ꯅꯪꯒꯤ ꯄꯥꯞ ꯂꯧꯈ꯭ꯔꯦ, ꯅꯪꯒꯤ ꯑꯅꯥꯕꯒꯤ, ꯑꯌꯦꯛꯄꯒꯤ, ꯐꯠꯇꯕꯒꯤ ꯄꯥꯡꯒꯜ ꯄꯨꯝꯅꯃꯛ ꯂꯧꯊꯣꯛꯈ꯭ꯔꯦ꯫ ꯊꯥꯇ ꯊꯥꯖꯧ, ꯏꯁꯣꯔꯒꯤ ꯄꯥꯡꯒꯜ ꯌꯦꯡꯉꯣ꯫ ꯏꯁꯣꯔꯅ ꯑꯗꯣꯝꯕꯨ ꯂꯣꯏꯅꯕꯤꯕ ꯑꯣꯏꯁꯅꯨ꯫ ꯑꯥꯃꯦꯟ꯫ not what they do. My God, my God, why have you forsaken me? Finished! Father, into your hands I commit my spirit.